ꯎꯠꯇꯔꯥꯈꯟꯗꯒꯤ ꯔꯕꯤ ꯇꯝꯇꯥ ꯍꯥꯏꯔꯤꯕ ꯅꯨꯄꯥ ꯃꯆꯥ ꯑꯁꯤꯅ ꯃꯁꯥꯃꯛꯅ ꯐ꯭ꯂꯥꯏꯡ ꯀꯥꯔ ꯁꯥꯗꯨꯅ ꯃꯤꯌꯥꯝ ꯃꯥꯡꯗ ꯄꯥꯏꯔꯒ ꯁꯛꯁꯦꯁꯐꯨꯜꯂꯤ ꯑꯣꯏꯅ ꯗꯦꯃꯣꯟꯁꯇ꯭ꯔꯦꯠ ꯇꯧꯔꯒ ꯎꯠꯈ꯭ꯔꯦ꯫ US ꯑꯃꯗꯤ ꯑꯇꯣꯞꯄ ꯀꯟꯇ꯭ꯔꯤꯁꯤꯡꯅ ꯁꯦꯜꯁꯤ ꯃꯤꯂꯤꯌꯟ ꯃꯤꯂꯤꯌꯟ ꯊꯥꯗꯔꯒ ꯁꯥꯅꯕ ꯍꯣꯠꯅꯔꯤꯕ ꯑꯁꯤ ꯏꯟꯗꯤꯌꯥꯒꯤ ꯎꯠꯇꯔꯥꯈꯟꯒꯤ ꯑꯝꯂꯣꯔꯥꯗꯒꯤ ꯔꯕꯤ ꯇꯝꯇꯥ ꯑꯁꯤꯅ ꯃꯁꯥꯃꯛꯅ ꯍꯥꯟꯅ ꯁꯥꯗꯨꯅ ꯃꯤꯌꯥꯝ ꯃꯥꯡꯗ ꯎꯠꯈ꯭ꯔꯦ꯫ ꯐ꯭ꯂꯥꯏꯡ ꯀꯥꯔ ꯑꯁꯤꯒꯤ ꯃꯃꯤꯡꯅ ꯍꯥꯄꯤꯗ ꯁ꯭ꯀꯥꯏꯅꯦꯛꯁ ꯍꯥꯏꯅ ꯊꯣꯜꯂꯤ꯫ ꯁꯤꯡꯒꯜ ꯁꯤꯇꯔ ꯑꯣꯏꯕ fully electric flying vehicle prototype ꯍꯦꯄꯤꯗ ꯁ꯭ꯀꯥꯏꯅꯦꯛꯁ ꯑꯁꯤ ꯃꯣꯗꯤꯐꯥꯏ ꯇꯧꯔꯕ ꯗ꯭ꯔꯣꯟ ꯑꯃꯒꯤ ꯇꯦꯛꯅꯣꯂꯣꯖꯤꯗ ꯕꯦꯁ ꯇꯧꯔꯒ ꯁꯥꯕꯅꯤ꯫ ꯃꯁꯥꯃꯛꯅꯁꯨ ꯁꯥꯔꯦ, ꯑꯗꯨꯒ ꯃꯁꯥꯃꯛꯅꯁꯨ ꯇ꯭ꯔꯥꯏ ꯇꯧꯔꯒ ꯌꯦꯡꯉꯦ꯫ ꯑꯗꯨꯒ ꯌꯥꯝꯅ ꯃꯔꯨꯑꯣꯏꯕ ꯋꯥꯐꯝ ꯑꯃꯅ, ꯗꯤꯖꯥꯏꯟ ꯑꯁꯤ ꯔꯕꯤ ꯃꯁꯥꯃꯛꯅ ꯄꯨꯊꯣꯛꯆꯕꯅꯤ꯫ ꯏꯟꯇꯔꯅꯦꯠꯇꯒꯤ ꯌꯦꯡꯂꯒ ꯇꯝꯂꯕ ꯃꯇꯨꯡꯗ ꯃꯦꯇꯔꯤꯌꯦꯜꯁ ꯃꯌꯥꯝꯁꯤꯡꯁꯤ ꯀꯂꯦꯛꯁꯟ ꯇꯧꯔꯒ ꯃꯁꯥꯃꯛꯅ ꯃꯦꯅꯨꯐꯦꯛꯆꯔ ꯇꯧꯕꯅꯤ꯫ ꯑꯗꯨꯒ ꯎꯠꯇꯔꯥꯈꯟꯒꯤ ꯑꯝꯂꯣꯔꯥꯗ ꯁꯛꯁꯦꯁꯐꯨꯜ ꯑꯣꯏꯅ ꯇꯦꯁ ꯇꯧꯈꯤꯕꯅꯤ꯫ ꯆꯤꯡꯒꯤ ꯂꯝꯕꯤꯗ ꯆꯠꯄꯗ ꯄꯨꯡ 1.5 ꯍꯦꯟꯅ ꯆꯪꯕ ꯂꯝꯕꯤ ꯑꯗꯨ ꯃꯁꯤꯗ ꯄꯥꯏꯔꯒ ꯆꯠꯂꯒꯗꯤ ꯃꯤꯅꯤꯠ 10ꯗꯒꯤꯅ 15 ꯐꯥꯎꯕꯒꯤ ꯃꯅꯨꯡꯗ ꯌꯧꯔꯒꯅꯤ ꯍꯥꯏꯔꯤ꯫ ꯍꯧꯖꯤꯛꯃꯛꯀꯤ ꯑꯣꯏꯅꯗꯤ ꯃꯁꯤ ꯄ꯭ꯔꯣꯇꯣꯇꯥꯏꯞ ꯑꯣꯏꯔꯤ, ꯇꯦꯁꯇꯤꯡ ꯑꯃꯁꯨꯡ ꯑꯦꯄ꯭ꯔꯨꯚꯦꯜꯗꯤ ꯋꯥꯠꯂꯤ꯫ ꯀꯔꯤꯒꯨꯝꯕ ꯍꯥꯏꯔꯤꯕ ꯇꯦꯁ ꯄꯨꯝꯅꯃꯛ ꯑꯃꯁꯨꯡ ꯁꯥꯔꯇꯤꯐꯤꯀꯦꯠ ꯑꯁꯤ ꯄꯥꯁ ꯇꯧꯔꯕꯗꯤ ꯑꯆꯧ ꯑꯆꯧꯕ ꯃꯦꯇ꯭ꯔꯣꯄꯣꯂꯤꯇꯥꯟ ꯁꯤꯇꯤꯁꯤꯡꯗ ꯇ꯭ꯔꯥꯐꯤꯛ ꯖꯥꯝꯅ ꯃꯔꯝ ꯑꯣꯏꯔꯒ ꯆꯠꯊꯣꯛ ꯆꯠꯁꯤꯟꯗ ꯌꯥꯝꯅ ꯀꯨꯏꯅ ꯄꯟꯕꯗꯨ ꯍꯥꯏꯔꯤꯕꯁꯤ ꯃꯥꯏ ꯄꯥꯛꯂꯕꯗꯤ ꯌꯨꯝꯗꯒꯤ ꯗꯥꯏꯔꯦꯛ ꯑꯩꯈꯣꯏꯅ ꯆꯠꯅꯤꯡꯕ ꯃꯐꯝꯗꯨ ꯆꯠꯄ ꯌꯥꯒꯗꯧꯔꯤꯕꯅꯤ꯫